ngasi blog se date 1 gi ne ai date 31 gi Diwali gi mai thalambado nunghang da dilausalamdre hojik se lausan mani ko diya sing se loina aduga dumaina mapam da punna thambani wai sit chengba yuki tawgen adu editing daw ngamdane na ngarang se thangat pa ngamdre aduna ngasi ona dum thangale leti oire khara ai ngarang gi se chairam basing se loina loisan ge tawbani se ai oituga sigi loisalaga wai sitpa sengba dim loisanlake tawbane ba aduga sigi lei mayam singse sidadi ko ising pukri gumba turen gumba leitabaina adum punna hapchalaga aina pambi amagi makongdane khongna kunna sottana bagi adum pambi makongda hijalurani sengna se kunna khomjalage aduga imumangon wai se chal kochen tawga adu thadongna ba taw ai se singina isingna thaokharani mako imai khonggon jingsena aduga mem ai se ru thokko ko paloraga du thage changpani ngarang de adum dia gi thau ge maga aduga ghi ge maga du tharambase hojiki si yongone mem ai se dum swai law ba haitare ko kabok se sum nungsi changna pithagira khangde ai ngarang video da dum urongone big thana hapane ba ko adu mathunda khara ta ngaira me akoi ma pa se ayung ta da aina thau gi dia se khatang inghallamu ma duty chalamdai da habi inghalba matam ma su swai law bum phawe ne ko duk law bum ne haide kabok se khangli likthaba uba du ga dane adu mi mai bi mana harau harau na lawra mare na imonda khanjabado adu ijar masu yam nungaire I wakalna dum nungaire aduga dup thare aduga aina hairuk si de puthore mem hairuk se puthorok ko hojik se akoi lekai de akoi jumbu ga akoi tangne ani si ga yen ge tawbani hairuk sing se na aduga lupa chandi sing se na katpasina hojik lai ka lora bani na sinarani hairuk sing se na hojik de angang ai dup tha loira pagi angang hing bija khocha loira ga aduga jen na ba tawraga akoi mem chaminarani ai hairuk sing se aduga dia di ahing chupam tharamina mangdabina ko ngasi dinam su leibina horan sandabo dum ai tharani lauthore atei sing sidi aduga cha thakpa khotpa roga ina paru da magi lekse season bege tawban mai lupai lekse katang gi ten tak tawbu mai toy ma maya hekta chita na thadale ba ko adum sira maril su lakini na lupa si khangde sana hangde dum maril lakpane sabte sum chara marena kalaba imyare da jam sanga so mo kana to ande lik jaw da nungai tana leiyoni ma sexy amane cha mai ji bigera maya ne hekta chik thattai taw yong aduga ai gi su pael se sira ga isu yam kuira bani pael se si gi daba ase da lak bada gi si damni sing hakat chana ne adu bu si su khrani sira hakat che de mo lo thokani am pame idi hana pinge de su pael si jam pame adu kharani amuk siru dare amuk nauna musi gatai tawin si pael sita design oire double chain ne bako mathakta ando kaino khang na baina ado kanagumna pael si ba pam na su lei mayang gi matau ne na ado ai dum pamba gi sire mem ando sai amadi sijalaga mamu sijalaga cereng la ni nga adum nongmani ni ga siraga dum loktho thangmarani ai so aidi yam siningdre hanadi yamna pamjena sirame hojik jam siningaktar ahanoi janthai rage tawira kaina khangde siba loramna kusa hamdoge duga loina haibo ai jumbu ga ai thangnei ani siga hairu khar jengre moidi ngarang na jela bane ba aina ngarang nung thangde kaining drabako aidi ngasi din nam ngosu leibene nung thang ama hairu se kaidana thamamme aduga aina khara adum hojik se mangala bane na kai thore hairu atenge de thamme bako horen sandada dup thara dum lauthorani aina laiket pasing si loina hape acroach sundagi amam hape aduga laiket paside amam loina mumuk jawhalle aduga tai su khara sum hape mai toga agi hairuk sibu ka ino apple ga mithai siga kabok siga aduga walnut siga laddu mamam ga aduga chu sidi ko aina ngara ani kitang lerakpone ba khui ne hekta mangena adu aina sumaina tathoga khaiduoga hapa ba amamam hapa aidi ani kitang ni na hapa yadre pasani na khara sumaina ina maku khoga khaiduoga sumaina di hapani aduga lapoi sisu leire lapoi paru gi birthday gi su leiye ba ko aduna dam achang tho loiraina khara kano tawba ma leira ba aduga khara yele aduga sompapi se amamam ba loira mare gi prasad hapa ai khir ga hodre khir yam honinga maninga angje khir hoba ngamdana hodre aduga si loire ai gi jen ahar meda mapu ge khoi sonu na thinjawrani
ꯑꯩꯈꯣꯏ ꯁꯨꯅꯨꯗ ꯂꯣꯏꯅ ꯊꯤꯜꯍꯜꯂꯒꯦ ꯂꯣꯏꯔ ꯃꯥꯔꯩꯒꯤ ꯍꯥꯞꯄꯁꯦ ꯑꯗꯨꯃ ꯆꯤꯊꯍꯧꯕ꯭ꯔꯥ ꯍꯥꯏꯅ ꯑꯃꯨꯛ ꯈꯟꯕꯀꯣ ꯁꯨꯅꯨꯗ ꯊꯤꯜꯍꯜꯂꯨꯔꯒ ꯂꯣꯏꯅ ꯁꯤꯁꯤꯅ ꯃꯄꯨꯒꯤ ꯑꯍꯥꯟꯕꯗ ꯊꯤꯟꯖꯧꯔꯅꯤ ꯁꯨꯅꯨꯗ ꯑꯩꯅ ꯏꯟꯖꯥꯡ ꯊꯤꯜꯂ ꯂꯥꯛꯑꯣ ꯍꯥꯏꯅ ꯍꯥꯏꯅꯦ ꯍꯥꯏꯗꯤ ꯏꯆꯦ ꯍꯣꯏꯒꯤꯗꯤ ꯍꯧꯖꯤꯛꯇꯤ ꯊꯤꯜꯂꯔꯣꯏ ꯍꯌꯦꯡꯒ ꯆꯠꯄꯗ ꯍꯣꯔꯦꯟꯒ ꯆꯠꯄꯗ ꯑꯩ ꯄꯨꯁꯤꯔꯥ ꯈꯪꯗꯦ ꯏꯆꯦ ꯍꯣꯏꯒꯤꯁꯤꯅ ꯑꯗꯨꯝ ꯑꯩꯈꯣꯏ ꯊꯪꯅꯕ ꯃꯥ ꯂꯣꯏ ꯖꯦꯜ ꯂꯣꯏꯈꯔꯦ ꯑꯗꯨꯒ ꯑꯩꯁꯦ ꯍꯧꯖꯤꯛ ꯖꯦꯜ ꯂꯣꯏꯔꯕꯩꯅ ꯉꯥꯏꯍꯥꯛꯇꯪꯁꯦ ꯐꯤ ꯇꯥꯏꯒꯦ ꯇꯧꯕꯅꯤ ꯐꯅꯦꯛꯁꯦ ꯅꯤꯉꯣꯜ ꯆꯥꯛꯀꯧꯕ ꯌꯧꯁꯜꯂꯕꯩꯅ ꯇꯥꯏꯔꯒꯦ ꯅꯥꯄꯨꯁꯤꯒ ꯉꯥꯡꯕꯒꯗꯤ ꯑꯩꯈꯣꯏ ꯊꯪꯅꯩ ꯑꯁꯥꯃꯤꯁ ꯅꯨꯄꯤꯁꯤꯒꯤꯅꯤ ꯑꯗꯨꯒ ꯂꯣꯏꯅꯒꯤ ꯀꯂꯔꯗꯤ ꯆꯞ ꯃꯥꯟꯅꯅ ꯂꯩꯔꯝꯃꯦ ꯑꯩꯒꯤꯁꯤꯁꯨ ꯌꯥꯔꯦ ꯄꯥꯟꯅ ꯂꯩꯔꯝꯃꯦ ꯑꯩꯒꯤꯁꯤꯗꯤ ꯑꯗꯨꯒ ꯑꯩꯒꯤ ꯁꯤꯃꯗꯤ ꯇꯥꯏꯕꯗꯤ ꯂꯣꯏꯔꯦ ꯑꯗꯨꯒ ꯏꯆꯦꯒꯤꯁꯦ ꯑꯃꯨꯛ ꯇꯥꯏꯅꯕ ꯇꯧꯔꯒꯦ ꯏꯆꯦꯒꯤ ꯀꯂꯔꯁꯦ ꯑꯩꯅ ꯑꯃ ꯑꯋꯥꯎꯕꯁꯦ ꯄꯨꯊꯣꯛꯑꯝꯕꯅꯦ ꯑꯁꯤꯅ ꯌꯥꯔꯣꯏꯗꯕ ꯑꯃꯁꯤꯒ ꯀꯂꯔꯁꯦ ꯃꯆꯦꯈꯛ ꯂꯩꯔꯝꯕꯁꯦ ꯑꯣꯛꯀꯗ꯭ꯔꯥ ꯑꯣꯏꯗ꯭ꯔꯗꯤ ꯈꯪꯗꯦ ꯑꯗꯨꯁꯨ ꯑꯣꯛꯅꯕ ꯌꯥꯖꯔꯅꯤ ꯇꯁꯤꯅ ꯌꯥꯗꯣꯏ ꯃꯥꯜꯂꯦ ꯀꯂꯔꯁꯦ ꯑꯗꯨꯒ ꯂꯣꯏ ꯇꯥꯊꯣꯛꯑꯒꯦ ꯇꯥꯏꯕ ꯂꯣꯏꯔꯦ ꯑꯩꯒꯤ ꯐꯅꯦꯛ ꯃꯔꯤꯁꯦ ꯑꯁꯤꯁꯦ ꯁꯤꯒꯤ ꯑꯉꯥꯡꯕꯁꯤꯒ ꯅꯥꯄꯨꯒꯁꯤꯅ ꯑꯩꯈꯣꯏ ꯊꯪꯅꯩ ꯅꯨꯄꯤꯁꯤ ꯑꯁꯥꯃꯤꯁꯁꯤꯒꯤꯅꯤ ꯃꯥꯒꯤꯗꯤ ꯄꯨꯔꯥ ꯐꯨꯜ ꯑꯣꯏꯅ ꯇꯥꯏꯕꯀꯣ ꯑꯩꯈꯣꯏꯒꯤ ꯈꯥꯎ ꯇꯥꯏꯕꯁꯦ ꯈꯥꯎ ꯍꯥꯏꯅꯗ꯭ꯔꯅꯦ ꯁꯨꯃꯥꯏꯅ ꯀꯗꯥꯏ ꯆꯠꯈ꯭ꯔꯒꯦ ꯁꯤ ꯈꯥꯎ ꯁꯨꯃꯥꯏꯅ ꯈꯥꯎ ꯇꯥꯏꯕꯁꯦ ꯃꯥꯒꯤꯗꯤ ꯄꯨꯔꯥ ꯐꯨꯜ ꯑꯣꯏꯅ ꯇꯥꯏꯁꯜꯂꯛꯏꯅꯦ ꯑꯩꯈꯣꯏꯒꯤ ꯈꯥꯎ ꯇꯥꯏꯕꯗ ꯃꯥ ꯁꯦꯠꯄ ꯍꯩꯇ꯭ꯔꯤꯕ ꯃꯣꯏ ꯑꯁꯥꯃꯤꯁꯤꯁꯨ ꯄꯨꯔꯥ ꯐꯨꯜ ꯑꯣꯏꯅ ꯂꯨꯡꯒꯤꯒꯤ ꯇꯥꯏꯞꯇ ꯇꯥꯏꯕ ꯑꯗꯨꯃꯥꯏꯅ ꯍꯥꯏꯒꯗꯤ ꯑꯅꯤꯃꯛ ꯁꯨꯃꯥꯏꯅ ꯇꯥꯏꯁꯜꯂꯣ ꯍꯥꯏꯅ ꯑꯉꯥꯡꯕꯣ ꯀꯩꯅꯣ ꯇꯥꯏꯁꯜꯂꯦ ꯑꯗꯨꯒ ꯍꯧꯖꯤꯛꯁꯦ ꯃꯥꯏꯁꯦ ꯄꯤꯊꯣꯛꯎꯔꯅꯤ ꯑꯗꯨꯒ ꯁꯤꯅ ꯏꯆꯦꯒꯤꯁꯦ ꯌꯥꯝ ꯐꯖꯕꯅꯤꯀꯣ ꯀꯂꯔꯁꯦ ꯈꯨꯐꯖꯕ ꯃꯆꯥꯗꯦ ꯁꯤꯁꯦ ꯑꯩ ꯌꯥꯝ ꯄꯥꯝꯃꯦꯕ ꯁꯤ ꯀꯂꯔꯁꯦ ꯑꯗꯨꯒ ꯐꯤꯗꯤ ꯎꯗ꯭ꯔꯤꯌꯦ ꯍꯪꯉꯤ ꯁꯤꯒꯤ ꯐꯤꯗꯤ ꯎꯗ꯭ꯔꯤ ꯅꯤꯉꯣꯜ ꯆꯥꯛꯀꯧꯕ ꯅꯨꯃꯤꯠꯇ ꯀꯦꯃꯦꯔꯥꯗ ꯐꯖꯅ ꯒ꯭ꯌꯥꯟ ꯇꯥꯕ꯭ꯔꯥ ꯇꯥꯗꯕ꯭ꯔꯗꯤ ꯈꯪꯗꯦ ꯁꯤ ꯌꯥꯝ ꯐꯖꯩ ꯀꯂꯔꯁꯦꯅꯦ ꯅꯧꯋꯦꯕꯀꯣ ꯁꯤ ꯃꯄꯥꯟꯁꯤꯒ ꯁꯤ ꯃꯆꯨꯁꯤꯒ ꯌꯥꯝ ꯅꯧꯊꯕꯗꯣ ꯑꯗꯣ ꯐꯤꯗꯤ ꯎꯗ꯭ꯔꯤ ꯅꯤꯉꯣꯜ ꯆꯥꯛꯀꯧꯕ ꯅꯨꯃꯤꯠꯇ ꯏꯆꯦꯅ ꯁꯦꯠꯂ ꯂꯥꯛꯑꯒ ꯌꯦꯡꯃꯤꯟꯅꯔꯁꯤ ꯁꯦꯅ ꯍꯣꯔꯦꯟ ꯑꯩ ꯆꯥꯛꯀ ꯆꯥꯕ ꯂꯣꯏꯔꯒ ꯆꯥꯛꯀ ꯊꯣꯡ ꯂꯣꯏꯅ ꯆꯥ ꯂꯣꯏꯔꯒ ꯑꯗꯨꯒ ꯁꯤꯁꯦ ꯄꯤꯎꯔꯅꯤ ꯏꯆꯦꯒꯤꯁꯤꯅ ꯑꯗꯨꯒ ꯍꯧꯖꯤꯛꯁꯦ ꯃꯥꯒꯤꯁꯦ ꯄꯤꯊꯣꯛꯈ꯭ꯔꯒꯦ ꯁꯤꯁꯦ ꯄꯤꯊꯣꯛꯎꯔꯒꯦ ꯃꯥꯏꯁꯦ ꯑꯩ ꯊꯪꯅꯩ ꯅꯨꯄꯤꯒꯤꯁꯨ ꯄꯤꯔꯝꯃꯦ ꯑꯗꯨꯒ ꯁꯤ ꯑꯅꯤꯁꯦ ꯑꯩꯅꯅꯦ ꯁꯤ ꯃꯅꯤꯡꯗ ꯑꯁꯤꯁꯤꯅꯦꯕꯀꯣ ꯑꯩꯅ ꯃꯃꯥꯡꯗ ꯚꯤꯗꯤꯑꯣ ꯌꯦꯡꯍꯟꯒꯤꯗꯣ ꯁꯨꯃꯥꯏꯅ ꯇꯧꯕꯁꯦ ꯐꯥꯅꯤꯡꯕ ꯍꯣꯔꯦꯟ ꯏꯆꯦꯒꯤ ꯑꯃꯒ ꯑꯩꯒꯤ ꯑꯃꯒ ꯑꯩ ꯊꯪꯅꯩ ꯅꯨꯄꯤꯁꯤꯗꯤ ꯐꯥꯒꯗ꯭ꯔꯥ ꯍꯩꯅꯒꯗ꯭ꯔꯥ ꯍꯩꯅꯔꯣꯏꯗ꯭ꯔꯥ ꯈꯪꯅ ꯃꯥꯒꯤꯗꯤ ꯄꯨꯕꯤꯔꯛꯇꯔꯦ ꯑꯗꯨꯒ ꯏꯆꯦꯒꯤ ꯍꯣꯔꯦꯟ ꯑꯣꯏꯃ ꯃꯥ ꯐꯅꯦꯛ ꯃꯔꯤ ꯇꯥꯏꯔꯛꯄꯗ ꯈ꯭ꯋꯥꯡ ꯅꯥꯏ ꯕ꯭ꯂꯥꯎꯁ ꯇꯥꯏꯍꯧꯗꯔꯦ ꯑꯉꯥꯡꯕꯒꯤ ꯕ꯭ꯂꯥꯎꯁ ꯈꯨꯗꯥꯡ ꯄꯥꯟꯁꯤꯟꯒꯦ ꯇꯧꯕ ꯁꯤꯗ ꯏꯆꯦꯒꯤ ꯑꯃ ꯄꯤꯔꯅꯤ ꯑꯗꯨꯒ ꯑꯩꯒꯤ ꯑꯃ ꯍꯣꯔꯦꯟ ꯊꯤꯜꯂꯨꯔꯅꯤ ꯏꯆꯦꯒꯤꯁꯤꯅ ꯆꯥꯛꯀ ꯊꯣꯡ ꯆꯥꯕ ꯂꯣꯏꯔꯒ ꯆꯥꯛ ꯆꯥꯕ ꯂꯣꯏꯔꯒ ꯏꯆꯦꯒꯤꯁꯦ ꯄꯤꯊꯣꯛꯎꯔꯅꯤ ꯔꯥꯡ ꯑꯝꯗ ꯍꯥꯞꯆꯤꯜꯂꯒ ꯑꯁꯤ ꯊꯥꯡꯖꯜꯂꯒ ꯆꯥꯏꯔꯦ ꯃꯈꯥꯁꯦ ꯐꯅꯦꯛ ꯃꯄꯥꯟ ꯀꯛꯄꯒꯤ ꯆꯥꯛ ꯉꯟꯅ ꯆꯥꯛ ꯊꯣꯡꯗꯣꯛꯎꯔꯅꯤ ꯑꯗꯨꯒ ꯆꯥꯊꯣꯛꯑꯒ ꯏꯆꯦ ꯍꯣꯏꯗ ꯑꯃꯨꯛ ꯆꯠꯂꯨꯔꯅꯤ ꯑꯗꯨꯒ ꯑꯩꯈꯣꯏ ꯑꯁꯥꯃꯤꯁ ꯅꯨꯄꯤꯁꯤꯒꯤ ꯃꯥꯒꯤ ꯑꯃꯨꯛ ꯒꯤꯐ ꯂꯩꯕꯤꯔꯨꯗꯣꯏꯅꯦꯕ ꯅꯤꯉꯣꯜ ꯆꯥꯛꯀꯧꯕꯒꯤ ꯗꯗꯥꯅ ꯑꯩꯉꯣꯟꯗ ꯒꯤꯐ ꯄꯤꯔꯅꯤ ꯑꯩꯈꯣꯏ ꯃꯄꯥꯅ ꯏꯆꯦꯗ ꯄꯤꯔꯅꯤ ꯑꯗꯨꯒ ꯊꯪꯅꯩ ꯅꯨꯄꯤꯁꯤꯅ ꯑꯩꯒ ꯏꯆꯦꯒꯅ ꯄꯨꯜꯂꯒ ꯄꯤꯒꯦ ꯇꯧꯕꯀꯣ ꯑꯗꯣ ꯃꯥꯒꯤ ꯑꯃꯨꯛ ꯌꯦꯡꯕꯤꯎꯔꯅꯤ ꯃꯣꯏ ꯑꯁꯥꯃꯤꯁꯀꯤ ꯗ꯭ꯔꯦꯁ ꯑꯃ ꯑꯗꯨꯝ ꯐꯖꯩꯀꯣ ꯑꯩꯒꯤ ꯑꯃꯗꯤ ꯌꯨꯝꯗ ꯂꯩꯍꯧꯔꯦ ꯁꯤꯁꯦ ꯍꯤꯟꯖꯥꯡ ꯅꯥꯄꯤ ꯄꯣꯔꯛꯑꯦ ꯃꯄꯥꯅ ꯃꯁꯔꯨꯝ ꯑꯣꯏꯅ ꯊꯣꯡꯉꯅꯤ ꯉꯁꯤꯁꯨ ꯑꯗꯨꯝ ꯅꯤꯔꯥꯃꯦꯁ ꯆꯥꯔꯦ ꯉꯔꯥꯡꯁꯨ ꯆꯥꯔꯦ ꯉꯁꯤꯁꯨ ꯆꯥꯔꯦ ꯍꯣꯔꯦꯟ ꯅꯨꯡꯗꯥꯡꯗꯩꯗꯤ ꯑꯗꯨꯝ ꯆꯥꯔꯅꯤ ꯃꯁꯔꯨꯝ ꯑꯣꯏꯅ ꯊꯣꯡꯖꯤꯜꯂꯒꯦ ꯉꯁꯤꯁꯦ ꯁꯤꯅ ꯑꯩꯈꯣꯏ ꯃꯄꯥꯅ ꯄꯦꯛ ꯇꯧꯔꯝꯃꯣ ꯍꯥꯏꯅ ꯍꯥꯏꯕꯀꯣ ꯌꯨꯝꯂꯣꯝꯗ ꯊꯥꯈꯤꯅꯕꯅꯦꯅ ꯃꯣꯕꯥꯏꯜꯁꯤꯅ ꯏꯆꯟꯅꯨꯄꯤꯒꯤ ꯃꯥꯒꯤ ꯅꯨꯄꯥꯒꯤ ꯏꯎꯄꯥꯒꯤꯅꯦꯕꯀꯣ ꯃꯃꯥꯡꯗ ꯑꯩꯅ ꯌꯦꯡꯍꯟꯈꯤꯕꯗꯣ ꯑꯗꯨꯒ ꯁꯤꯅ ꯀꯩꯅꯣ ꯃꯣꯕꯥꯏꯜꯒꯤ ꯀꯩꯅꯣꯝꯃ ꯍꯥꯏ ꯑꯗꯨꯒ ꯑꯩꯅ ꯏꯀꯨꯕꯣꯛ ꯆꯥꯅꯕ ꯁꯣꯝꯄꯥꯄꯤꯁꯤꯒ ꯑꯗꯨꯒ ꯑꯈ꯭ꯔꯣꯠꯁꯤꯒ ꯌꯣꯝꯁꯟꯒꯦ ꯇꯧꯕꯅꯤ ꯃꯄꯥꯅ ꯄꯦꯛ ꯄꯞ ꯇꯧꯔꯝꯃꯣ ꯃꯥ ꯑꯦꯌꯥꯔꯄꯣꯔꯠꯇ ꯊꯤꯜꯂꯨꯗꯣꯏꯅꯦ ꯍꯥꯏꯅꯅꯦ ꯔꯥꯡꯁꯦ ꯍꯥꯞꯆꯤꯜꯂꯒ ꯐꯖꯅ ꯄꯦꯛ ꯇꯧꯁꯜꯂꯒꯦ ꯑꯩꯅ ꯑꯦꯄꯜ ꯀꯩꯀꯥꯁꯨ ꯀꯩ ꯍꯥꯞꯅꯤꯡꯕꯅꯤ ꯏꯀꯨꯕꯣꯛ ꯆꯥꯅꯕ ꯍꯥꯏꯅ ꯂꯥꯏ ꯄ꯭ꯔꯁꯥꯗꯁꯤꯡꯁꯦ ꯑꯗꯣ ꯃꯄꯥꯅ ꯑꯁ ꯑꯗꯨꯗꯣ ꯍꯥꯞꯄꯨꯔꯅꯨ ꯃꯤꯅ ꯄꯨꯕꯗꯁꯨ ꯅꯨꯡꯉꯥꯏꯔꯣꯏ ꯐꯖꯅ ꯁꯤꯗꯃꯛ ꯄꯦꯛ ꯇꯧꯔꯣ ꯍꯥꯏꯅ ꯐꯖꯅ ꯑꯩꯅ ꯄꯦꯛ ꯇꯧꯕꯅꯤ ꯀꯩꯅꯣ ꯇꯦꯞꯀ ꯄꯨꯔꯥ ꯂꯩꯁꯟꯈꯔꯒ ꯅꯥꯟꯊꯣꯛꯑꯔꯣꯏꯕ ꯑꯗꯨꯒ ꯁꯤꯅ ꯃꯥꯂꯥꯒ ꯄꯨꯔ ꯆꯠꯆꯈ꯭ꯔꯅꯤ ꯑꯩꯈꯣꯏ ꯌꯨꯝꯂꯣꯝꯗ ꯃꯤ ꯆꯠꯀꯗꯕ ꯂꯩꯌꯦꯕꯀꯣ ꯑꯦꯌꯥꯔꯄꯣꯔꯠꯇ ꯑꯗꯨꯝ ꯄꯤꯈ꯭ꯔꯗꯤ ꯌꯧꯖꯔꯅꯤ ꯏꯆꯟꯅꯨꯄꯤ ꯐꯣꯟꯒꯁꯦ ꯍꯥꯡꯗꯣꯛꯅ ꯌꯦꯡꯖꯔꯅꯤ ꯑꯗꯨꯒ ꯃꯌꯥꯝ ꯑꯩꯒꯤ ꯆꯥꯛ ꯍꯤꯟꯖꯥꯡꯁꯨ ꯂꯣꯏꯔꯦ ꯃꯁꯔꯨꯝꯁꯦ ꯌꯦꯡꯉꯨꯅꯦ ꯄꯨꯔꯥ ꯄꯨꯔꯡ ꯂꯤꯛꯁꯟꯈꯔꯦ ꯃꯁꯔꯨꯝꯁꯤꯃ ꯌꯥꯝꯅ ꯂꯤꯛꯄꯗꯤ ꯃꯥꯜꯂꯦꯀꯣ ꯈꯥꯡꯁꯤ ꯃꯇꯨꯡꯁꯦ ꯑꯗꯨ ꯀꯥꯔꯣꯟ ꯑꯈꯥꯕꯤ ꯑꯃ ꯉꯧꯔꯦ ꯅꯤꯔꯥꯃꯦꯁ ꯅꯠꯇꯦ ꯁꯤꯅ ꯑꯌꯨꯛꯀꯤ ꯍꯋꯥꯏ ꯊꯣꯡꯕꯅꯤ ꯂꯥꯏ ꯅꯨꯃꯤꯠꯀꯤ ꯑꯣꯏꯅ ꯅꯤꯔꯥꯃꯦꯁ ꯊꯣꯡꯉꯗꯤ ꯑꯗꯨꯝ ꯍꯥꯎꯔꯦ ꯃꯌꯥꯝ ꯐꯖꯅ ꯍꯥꯎꯔꯦ ꯃꯁꯔꯨꯝꯁꯤꯁꯨ ꯑꯗꯨꯒ ꯆꯥꯕ ꯈꯣꯠꯄ ꯂꯣꯏꯔꯒ ꯑꯩꯁꯦ ꯄꯦꯛ ꯇꯧꯁꯜꯂꯦ ꯏꯆꯦꯒꯤꯁꯦ ꯊꯤꯟꯗꯣꯛꯎꯔꯒꯦ ꯍꯥꯏꯗꯤ ꯃꯝꯗ꯭ꯔꯤꯉꯩꯗ ꯍꯣꯔꯦꯟ ꯁꯟꯗꯥꯗ ꯑꯃꯨꯛ ꯗꯤꯌꯥ ꯊꯥꯜꯂꯗꯣꯏꯅꯦ ꯁꯤꯁꯤꯅ ꯏꯆꯦꯒꯤ ꯖꯦꯅꯨꯝ ꯈꯔꯒ ꯂꯦꯡꯕꯤꯕꯅꯤ ꯄꯨꯔ ꯆꯠꯂꯒꯦ ꯑꯗꯨꯒ ꯄꯔꯨ ꯊꯣꯛꯈ꯭ꯔꯦ ꯄꯔꯨꯒ ꯑꯩꯒ ꯆꯠꯂꯅꯤ ꯉꯟꯗꯤ ꯉꯟꯂꯤ ꯉꯥꯏꯍꯥꯛꯄꯨꯗꯤ ꯑꯗꯨꯁꯨ ꯌꯦꯡꯉꯨꯔꯅꯤ ꯏꯆꯦꯒ ꯑꯩꯒ ꯐꯪꯅꯔꯒ ꯑꯃꯨꯛ ꯂꯥꯛꯑꯦ ꯑꯁꯥꯃꯤꯁ ꯅꯨꯄꯤꯁꯤ ꯃꯣꯏ ꯗ꯭ꯔꯦꯁꯁꯤꯁꯨ ꯌꯦꯡꯕꯅꯦ ꯑꯁꯤ ꯌꯥꯝ ꯐꯖꯩ ꯁꯤ ꯀꯂꯔꯁꯤꯁꯨ ꯀꯣ
ꯑꯗꯨꯝ ꯁꯦꯠꯂꯒ ꯃꯤ ꯉꯧꯊꯣꯛꯀꯗꯕ ꯃꯥꯜꯂꯦ ꯃꯣꯏꯒꯤꯁꯨ ꯔꯦꯗꯤꯃꯦꯗ ꯂꯣꯏꯁꯟꯕꯁꯨ ꯂꯩ ꯃꯥꯜꯂꯦ ꯑꯗꯣ ꯌꯥꯝ ꯇꯥꯡꯉꯦꯕ ꯑꯩꯈꯣꯏꯁꯤꯗꯤ ꯑꯗꯨꯒ ꯑꯗꯨꯝ ꯌꯦꯡꯉꯒ ꯁꯤꯁꯨ ꯐꯖꯩꯌꯦꯅ ꯍꯥꯏꯅꯕꯁꯦ ꯀꯣꯇꯣꯟꯒꯤ ꯅꯠꯇꯅꯤ ꯁꯤꯁꯦ ꯑꯁꯤꯗꯤ ꯑꯅꯝꯕꯅ ꯃꯣꯏ ꯑꯁꯥꯃꯤꯁꯀꯤ ꯀꯂꯔꯁꯤꯒꯨꯝꯕ ꯁꯦꯠꯅꯕꯅꯤ ꯌꯥꯝꯅ ꯑꯗꯨꯒ ꯁꯤꯁꯤꯅ ꯐꯖꯔꯗ ꯃꯥꯜꯂꯦ ꯑꯁꯤꯅ ꯌꯨꯅꯤꯛ ꯀꯂꯔꯁꯨ ꯑꯣꯏꯔꯦ ꯃꯥꯅꯁꯨ ꯄꯥꯝꯒꯗꯕ ꯃꯥꯜꯂꯤ ꯁꯨꯃꯥꯏꯅꯗ ꯑꯗꯨꯝ ꯃꯥ ꯁꯦꯠꯂꯦꯕꯀꯣ ꯁꯤꯜꯛꯀꯤꯅꯦꯅ ꯑꯗꯣ ꯁꯤꯁꯦ ꯑꯣꯏꯅ ꯂꯧꯔꯦ ꯐꯖꯩꯌꯦ ꯁꯤꯁꯨ ꯏꯅꯣꯏ ꯍꯥꯏꯗꯤ ꯀꯂꯔꯁꯦ ꯍꯣꯔꯦꯟ ꯃꯤ ꯁꯦꯠꯂꯒ ꯐꯖꯅꯦꯕ ꯃꯥꯅ ꯁꯦꯠꯂꯒꯅꯦ ꯑꯩꯈꯣꯏ ꯊꯪꯅꯩ ꯅꯨꯄꯤꯁꯤꯅ ꯑꯗꯣ ꯃꯉꯣꯟꯗꯗꯤ ꯁꯔꯄ꯭ꯔꯥꯏꯖ ꯄꯤꯗꯣꯏꯅꯤ ꯑꯗꯨꯒ ꯂꯩꯔꯒ ꯑꯃ ꯄꯨꯔꯒ ꯂꯥꯛꯑꯦ ꯀꯨꯝꯕꯒꯤꯗꯣ ꯑꯗꯨꯒ ꯑꯩꯁꯦ ꯙꯨꯞ ꯊꯥꯔꯛꯑꯦ ꯉꯁꯤꯗꯤ ꯑꯩꯗꯤ ꯉꯁꯤ ꯗꯦꯠ 1ꯅꯦꯕꯀꯣ ꯃꯦꯝ ꯑꯗꯣ ꯗꯦꯠ 1ꯁꯦ ꯑꯩꯅ ꯈꯟꯖꯕꯅꯤ ꯗꯤꯋꯥꯂꯤꯁꯤ ꯗꯦꯠ 1ꯅꯦꯅ ꯑꯗꯨꯒ ꯐꯪꯕꯅ ꯗꯦꯠ 31 ꯐꯪꯉꯕꯅꯤꯅ ꯑꯩ ꯗꯤꯌꯥꯗꯤ ꯃꯌꯥꯝ ꯊꯥꯟꯗꯣꯛꯈ꯭ꯔꯦ ꯉꯔꯥꯡꯅ ꯑꯗꯣ ꯉꯁꯤꯗꯤ ꯁꯤ ꯄ꯭ꯂꯦꯠꯁꯤꯃꯇ ꯉꯥꯏꯍꯧꯔꯦ ꯗꯤꯌꯥꯁꯦ ꯉꯁꯤꯁꯨ ꯑꯗꯨꯝ ꯊꯥꯅꯤꯡꯕ ꯑꯩꯈꯣꯏ ꯊꯪꯅꯩꯁꯤꯡꯁꯤꯗꯤ ꯊꯥꯟꯗ꯭ꯔꯦꯗ ꯍꯥꯏꯗꯤ ꯉꯁꯤꯒ ꯑꯝꯇ ꯊꯥꯟꯗ꯭ꯔꯦ ꯑꯩꯗꯤ ꯉꯁꯤꯁꯨ ꯈꯔ ꯊꯥꯅꯤꯡꯉꯦ ꯉꯁꯤ ꯄꯨꯡ 6 ꯐꯥꯎ ꯑꯗꯨꯝ ꯐꯪꯉꯦ ꯍꯥꯏꯕꯅꯤꯅꯀꯣ ꯍꯧꯖꯤꯛꯇꯤ ꯃꯝꯊꯔꯦ ꯑꯗꯨꯒ ꯄꯨꯡꯗꯤ ꯉꯜꯂꯦꯕ ꯑꯗꯨꯒ ꯁꯤꯁꯦ ꯑꯩꯅ ꯘꯤꯒꯤ ꯑꯅꯤꯈꯛꯁꯤꯅ ꯑꯩꯅ ꯊꯣꯡꯖꯤꯟ ꯃꯄꯥꯟꯒꯤ ꯊꯥꯟꯒꯦ ꯇꯧꯕꯅꯤ ꯊꯣꯡꯖꯤꯟ ꯃꯄꯥꯟꯗꯅꯦ ꯘꯤꯒꯤ ꯑꯅꯤꯈꯛ ꯗꯤꯌꯥ ꯑꯗꯨꯒ ꯑꯇꯩꯉꯩꯅ ꯊꯥꯎ ꯑꯣꯏꯍꯜꯂꯦ ꯑꯃ ꯑꯩꯒꯤ ꯆꯦꯡꯕꯨꯒꯤ ꯑꯃꯒ ꯘꯤ ꯍꯥꯞꯀꯗꯕꯁꯦ ꯀꯥꯎꯅ ꯀꯩꯅꯣ ꯇꯧꯔꯦ ꯆꯦꯡꯕꯨꯒꯤꯁꯦ ꯀꯩꯅꯣ ꯑꯣꯏꯅ ꯄꯤꯊ꯭ꯔꯥꯏꯒꯤ ꯑꯩꯒꯤ ꯗꯤꯌꯥꯗ ꯑꯣꯏꯅ ꯊꯥꯜꯂꯒꯦ ꯁꯤꯁꯦ ꯊꯣꯡꯖꯤꯟ ꯃꯄꯥꯟꯗ ꯑꯩꯅ ꯀꯩꯅꯣ ꯇꯧꯔꯦ ꯂꯩꯇ꯭ꯔꯦ ꯉꯁꯤꯗꯤ ꯑꯗꯨꯝ ꯑꯩꯈꯣꯏ ꯊꯪꯅꯩꯒꯤꯁꯤꯁꯨ ꯀꯅꯥꯃꯐꯥꯎ ꯊꯥꯅꯗ꯭ꯔꯦ ꯃꯣꯏ ꯉꯔꯥꯡꯅ ꯑꯗꯨꯝ ꯂꯣꯏꯁꯤꯟꯈ꯭ꯔꯦ ꯑꯗꯨꯝ ꯑꯩꯅ ꯉꯁꯤꯁꯨ ꯋꯥꯈꯜꯁꯦ ꯁꯨꯝ ꯈꯜꯂꯨꯕꯩꯅꯀꯣ ꯈꯔꯗ ꯑꯗꯨم ꯊꯝꯍꯧꯕꯅꯤ ꯀꯨꯡꯅꯗꯤ ꯑꯗꯨꯝ ꯊꯥꯟꯗ꯭ꯔꯦ ꯑꯗꯨꯝ ꯂꯠꯅ ꯈꯔ ꯑꯗꯨꯝ ꯊꯥꯜꯂꯕ ꯑꯩꯅ ꯏꯃꯣꯟꯁꯦ ꯁꯨꯝ ꯁꯦꯡꯅꯤꯡꯗꯅ ꯑꯗꯨꯒ ꯁꯨꯃꯥꯏꯅ ꯈꯔꯗꯤ ꯊꯥꯜꯂꯦ ꯑꯗꯨꯒ ꯈꯔ ꯂꯩꯁꯤꯅ ꯁꯤꯔꯤꯗ ꯊꯥꯜꯂꯨꯔꯒꯦ ꯑꯗꯨꯒ ꯉꯔꯥꯡꯒꯤ ꯑꯁꯤꯒꯤ ꯀꯩꯅꯣꯁꯦ ꯑꯃꯨꯛꯀ ꯃꯣꯏꯅ ꯀꯦꯟꯗꯜꯁꯦ ꯊꯝꯕꯅꯤ ꯊꯣꯡꯖꯤꯟ ꯃꯌꯥꯁꯤꯗ ꯗꯦꯀꯣꯔꯦꯁꯟ ꯏꯃꯨꯡꯗꯗꯤ ꯇꯧꯗ꯭ꯔꯦ ꯃꯣꯏꯁꯨ ꯀꯅꯥꯝꯁꯨ ꯇꯧꯅꯗ꯭ꯔꯕꯅꯤꯅꯀꯣ ꯑꯩꯁꯨ ꯈꯇꯪꯇꯅꯤꯗ ꯑꯗꯨꯒ ꯁꯤ ꯊꯣꯡꯖꯤꯟ ꯃꯌꯥꯁꯤꯗ ꯑꯩꯅ ꯃꯌꯥꯏꯗ ꯑꯗꯨꯝ ꯊꯝꯕꯅꯤ ꯂꯩꯒ ꯂꯩꯔꯗꯤ ꯁꯨꯝ ꯈꯔ ꯁꯖꯥꯏꯒꯦ ꯇꯧꯕ ꯂꯩꯇ꯭ꯔꯦ ꯁꯨꯃꯥꯏꯅ ꯂꯣꯏꯔꯦ ꯆꯦꯡꯕꯨꯒꯤ ꯊꯥꯜꯂꯒ ꯂꯣꯏꯔꯦ ꯃꯈꯥꯗꯒꯤ ꯁꯤ ꯊꯥꯔꯛꯄꯅꯦ ꯑꯩꯒꯤ ꯌꯥꯝꯅꯗꯤ ꯂꯜꯂꯦ ꯗꯤꯌꯥꯁꯦ ꯂꯜꯂꯟꯅ ꯑꯗꯨꯝ ꯕꯣꯝꯁꯨ ꯀꯟꯅ ꯊꯥꯅꯔꯤ ꯃꯌꯥꯝꯁꯤꯡ ꯑꯗꯨ ꯀꯅꯥꯒꯨꯝꯕꯁꯨ ꯁꯨꯝ ꯇꯧꯕꯁꯨ ꯌꯥꯎꯔꯤ ꯗꯤꯌꯥ ꯊꯥꯟꯕꯁꯨ ꯌꯥꯎꯔꯤ ꯉꯁꯤꯅꯦꯅ ꯈꯟꯅ ꯇꯧꯕ ꯑꯣꯏ ꯃꯥꯜꯂꯦ ꯑꯗꯣ ꯁꯣꯝꯗꯒꯤ ꯆꯨꯝꯃꯅꯤꯒꯤꯗꯤ ꯑꯃꯐꯥꯎ ꯊꯥꯟꯗꯦ ꯄꯨꯡꯃꯝꯈ꯭ꯔꯦ ꯑꯩꯒꯤꯗꯤ ꯑꯗꯨꯝ ꯈꯔꯗꯤ ꯊꯥꯜꯂꯦ ꯑꯩ ꯋꯥꯈꯜ ꯁꯦꯡꯗꯣꯛꯑꯒ ꯅꯨꯡꯉꯥꯏꯔꯒ ꯂꯣꯏꯔꯦꯅ ꯈꯜꯂꯕ ꯑꯩꯁꯨ ꯑꯁꯨꯃꯥꯏꯅꯇ ꯗꯦꯀꯣꯔꯦꯁꯟ ꯂꯣꯏꯔꯦꯗ ꯑꯩꯒꯤ ꯗꯤꯌꯥ ꯊꯥꯜꯂꯦ ꯋꯥꯈꯜ ꯅꯨꯡꯉꯥꯏꯔꯦ ꯂꯣꯏꯔꯦ ꯑꯁꯨꯃꯥꯏꯅ ꯃꯄꯥꯟꯗꯒꯤ ꯑꯩ ꯏꯃꯥꯒꯤ ꯈꯣꯡꯒꯨꯟꯁꯦ ꯗꯥꯛ ꯈꯔꯗꯤ ꯇꯥꯜꯂꯦ ꯑꯗꯨꯝ ꯇꯩꯔ ꯀꯣꯛꯂꯛꯀꯗ ꯃꯥꯜꯂꯦ ꯁꯤꯇꯅꯤꯗ ꯑꯩꯒꯤ ꯗꯤꯌꯥꯁꯦ ꯑꯗꯨꯒ ꯃꯤ ꯂꯥꯛꯏ ꯆꯥ ꯂꯣꯜꯂꯤꯅꯤ ꯑꯁ ꯕꯣꯝ ꯊꯥꯅꯔꯤꯕ ꯃꯌꯥꯝꯁꯦ ꯌꯦꯡꯉꯨꯅꯦ ꯑꯁ ꯑꯩ ꯃꯇꯦꯛ ꯈꯛꯇꯪ ꯂꯧꯍꯧꯔꯦ ꯂꯣꯏꯈ꯭ꯔꯦꯅꯦ ꯃꯃꯥꯡꯗ ꯌꯥꯝ ꯐꯖꯕ ꯆꯤꯔꯤꯛ ꯀꯩꯅꯣ ꯇꯧꯋꯦ ꯃꯄꯥꯟꯗ ꯃꯩꯈꯨꯅ ꯂꯣꯏꯔꯦ ꯕꯣꯝꯁꯦ ꯉꯁꯤꯅ ꯍꯦꯜꯂꯤ ꯕꯣꯝ ꯊꯥꯅꯕ ꯉꯔꯥꯡꯗꯤ ꯈꯇꯪ ꯊꯥꯏ ꯉꯁꯤ ꯌꯥꯝ ꯊꯥꯏ ꯑꯗꯨꯒ ꯑꯩ ꯆꯥꯁꯦ ꯂꯣꯏꯔꯦ ꯆꯥꯒꯁꯦ ꯃꯨꯊꯠꯅ ꯊꯝꯃꯤꯅꯤ ꯕꯣꯝ ꯌꯦꯡꯉꯤꯉꯩꯗ ꯃꯊꯛꯇ ꯌꯥꯝ ꯐꯖꯕ ꯊꯥꯔꯛꯑꯝꯃꯦ ꯑꯗꯨꯒ ꯆꯥꯒ ꯕꯨꯖꯤꯌꯥꯒ ꯇꯧꯔꯒ ꯆꯥ ꯊꯛꯃꯤꯟꯅꯧꯔꯒꯦ ꯁꯟꯗꯥꯒꯤ ꯆꯥ ꯍꯣꯔꯦꯟ ꯅꯨꯡꯗꯥꯡꯗꯩꯗꯤ ꯑꯗꯨꯝ ꯆꯥꯕ ꯌꯥꯔꯅꯤ ꯑꯩꯈꯣꯏꯁꯨ ꯑꯗꯨꯒ ꯑꯩꯁꯦ ꯃꯊꯛꯇ ꯀꯥꯔꯛꯏꯅꯤ ꯑꯩꯈꯣꯏ ꯃꯄꯥꯅ ꯍꯥꯏꯕꯀꯣ ꯀꯩꯅꯣ ꯂꯩꯆꯤꯟ ꯌꯥꯝꯅ ꯂꯩꯆꯤꯟ ꯅꯠꯇꯅꯤ ꯑꯩꯅ ꯂꯩꯆꯤꯟ ꯅꯠꯇꯦꯅ ꯍꯥꯏꯕ ꯎꯐꯨꯜ ꯅꯠꯇ ꯕꯣꯝ ꯊꯥꯈꯤꯕ ꯕꯣꯝꯒꯤ ꯃꯩꯈꯨ ꯃꯌꯥꯝꯗꯣ ꯐꯠꯇꯕ ꯃꯌꯥꯝꯗꯣ ꯑꯗꯨ ꯁꯣꯔꯒ ꯍꯣꯟꯕ ꯋꯥꯅꯤ ꯑꯩꯅ ꯏꯃꯨꯡ ꯆꯠꯈ꯭ꯔꯁꯦꯅ ꯍꯥꯏꯕ ꯑꯗꯨꯝ ꯃꯄꯥ ꯉꯥꯏꯍꯥꯛꯇꯪ ꯋꯥꯔꯤ ꯁꯥꯟꯅ ꯃꯊꯛꯇ ꯉꯥꯏꯍꯥꯛ ꯀꯣꯏꯔꯦ ꯈꯨꯐꯖꯗꯤ ꯑꯁꯦꯡꯕꯒꯤꯅꯦꯕꯣ ꯗꯤꯋꯥꯂꯤꯒꯤ ꯅꯨꯡꯉꯥꯏꯕꯁꯦ ꯑꯩꯁꯨ ꯃꯩꯈꯨ ꯃꯌꯥꯝ ꯂꯩ ꯁꯣꯝꯗ ꯊꯥꯅꯕꯒꯤ ꯁꯤꯅ ꯀꯩ ꯐꯗꯣꯏꯅꯦ ꯐ꯭ꯂꯥꯏꯠ ꯐꯧꯗ ꯃꯈꯥꯗ ꯇꯥꯕ ꯉꯝꯗꯗꯅ ꯑꯃꯨꯛ ꯄꯥꯏ ꯂꯩꯔꯦꯅ ꯃꯊꯛꯇ ꯃꯩꯈꯨꯁꯤꯡꯁꯤꯅ ꯑꯁ ꯑꯁꯤꯅ ꯀꯩ ꯑꯐꯕ ꯑꯣꯏꯗꯣꯏꯅꯣꯅꯦ ꯗꯨꯔꯒꯥ ꯄꯨꯖꯥꯁꯨ ꯀꯣꯏꯍꯧꯗ꯭ꯔꯦ ꯀꯥꯂꯤ ꯄꯨꯖꯥꯁꯨ ꯀꯣꯏꯒꯗꯕ ꯃꯄꯥꯟꯗꯗꯤ ꯃꯌꯥꯝꯗꯤ ꯁꯥꯔꯤ ꯀꯥꯂꯤ ꯄꯨꯖꯥꯅꯗ ꯑꯗꯨꯝ ꯇꯟꯃꯟꯕꯒꯤ ꯆꯠꯇꯔꯦ ꯅꯤꯉꯣꯜ ꯆꯥꯛꯀꯧꯕ ꯌꯧꯔꯛꯑꯃꯤꯅ ꯑꯗꯣ ꯂꯥꯏꯇꯤꯡꯅꯇ ꯐꯖꯩ ꯃꯌꯥꯝ ꯑꯗꯨꯝ ꯉꯁꯤꯒꯤꯗꯤ ꯑꯗꯨꯝ ꯚꯤꯗꯤꯑꯣꯁꯦ ꯃꯇꯥꯡ ꯂꯣꯏꯁꯤꯟꯖꯔꯒꯦ